나도 다들 놀이 캔디데 주마사 강지. 근데 너무 자수 락대. 아니 까리다 남들이봐 까라데 떠우들이봐. 마시 봐도 뭐이나 락더리지. 파이네이트. Ado boti heng thari thada dore ba boki ba. 다다 니야 Ado 봐도. adu khangra ba ni na kari de thada ni. 까리다 다다 도이도 강대 봐. 예 아시다 피시 아시다 마시 한다 묵장행시 하면서 까나 군비지 놈 락더니나 까나 다다 도리야. ꯂꯦꯞꯄꯤꯕ ꯃꯤꯁꯛ ꯌꯦꯡꯕ ꯄꯥꯔꯇꯤ ꯌꯦꯡꯕꯒꯤ ꯋꯥꯗꯤ ꯂꯥꯏꯔꯗꯅ ꯂꯦꯞꯄꯤꯕ ꯀꯦꯟꯗꯤꯗꯦꯠꯁꯦ ꯑꯩꯈꯣꯏ ꯀꯅꯥꯅꯣ ꯍꯣꯡꯕ ꯆꯥꯎꯕ ꯀꯨꯀꯤꯅꯦꯁꯨ ꯈꯪꯗꯦ ꯅꯥꯒꯥꯅꯦꯁꯨ ꯈꯪꯗꯦ ꯀꯔꯝꯕꯅ ꯀꯅꯥꯅꯣ ꯃꯃꯤꯡ ꯃꯊꯥꯁꯨ ꯀꯔꯤꯝꯇ ꯈꯪꯗꯦ ꯑꯩꯈꯣꯏ ꯑꯗꯨꯗꯨꯒꯤ ꯑꯗꯨꯒꯤ ꯄ꯭ꯔꯣꯕ꯭ꯂꯦꯝ ꯃꯥꯏꯟ ꯇꯧꯗꯦ Okay. Adu candidate kya le pidi du bo khang. ꯑꯗꯨꯕꯨ ꯈꯪꯗꯦ Adu de election di kushilaktra heng tang kun taruk tani ba. ꯑꯩꯈꯣꯏ ꯑꯦꯂꯦꯛꯁꯟꯒꯤ ꯋꯥꯔꯤ ꯑꯩꯈꯣꯏ ꯀꯔꯤꯝꯇ ꯍꯧꯖꯤꯛ ꯂꯩꯇꯦ ꯑꯩꯈꯣꯏ ꯃꯅꯤꯄꯨꯔꯒꯤ ꯑꯋꯥꯕꯁꯤꯗꯤꯅꯦ ꯋꯥꯈꯜꯗ ꯅꯨꯡꯉꯥꯏꯇꯦ ꯀꯦꯟꯗꯤꯗꯦꯠ ꯀꯌꯥ ꯂꯩꯕꯅꯣꯁꯨ ꯈꯪꯗꯦ ꯀꯔꯤꯝꯇ ꯃꯗꯨꯗꯨꯒꯤ ꯑꯩꯈꯣꯏ ꯀꯣꯛꯇ ꯃꯥꯜꯂꯦ ꯚꯣꯠꯁꯦ ꯑꯩꯈꯣꯏꯅꯦ ꯊꯥꯗꯅꯤꯡꯗ꯭ꯔꯦ ꯁꯦꯡꯅ ꯍꯥꯏꯔꯒꯗꯤ ꯅꯣꯡꯃꯇꯁꯨ ꯂꯦꯞꯀꯗꯕ ꯃꯤ ꯑꯃꯁꯨ ꯎꯗꯦ